ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯅꯣꯡꯃꯒꯤ ꯆꯔꯥ ꯇꯥꯟꯗꯨꯅ ꯂꯩꯉꯣꯏ ꯄꯦꯛꯄ ꯆꯠꯂꯨꯕ ꯃꯩꯇꯩ ꯈꯨꯟꯖꯥꯁꯤꯡ ꯀꯨꯀꯤꯒꯤ ꯕꯣꯝꯅ ꯄꯥꯟꯗꯨꯅ ꯁꯤꯔꯝꯒꯗꯧꯔꯦ꯫ ꯍꯧꯖꯤꯛ ꯊꯣꯛꯂꯤꯕ ꯂꯥꯟ ꯑꯁꯤꯅ ꯃꯔꯝ ꯑꯣꯏꯔꯒ ꯃꯤꯌꯥꯝꯅ ꯅꯨꯃꯤꯠ ꯈꯨꯗꯤꯡꯒꯤ ꯊꯦꯡꯅꯔꯤꯕ ꯑꯋꯥꯕ ꯈꯔꯗ ꯑꯣꯏꯔꯕꯁꯨ ꯀꯣꯛꯅꯕ ꯍꯥꯏꯗꯨꯅ ꯅꯣꯡꯃꯒꯤ ꯆꯔꯥ ꯇꯥꯟꯗꯨꯅ ꯂꯩꯉꯣꯏ ꯄꯦꯛꯄ ꯆꯠꯂꯨꯕ ꯃꯩꯇꯩ ꯈꯨꯟꯖꯥꯁꯤꯡ ꯀꯨꯀꯤꯒꯤ ꯆꯤꯡꯊꯛꯇꯒꯤ ꯀꯥꯞꯊꯔꯛꯄ ꯕꯣꯝꯅ ꯄꯥꯟꯗꯨꯅ ꯁꯤꯔꯝꯒꯗꯧꯔꯦ ꯍꯥꯏꯔꯤ꯫ ꯂꯣꯏꯅꯅ ꯂꯩꯉꯣꯏ ꯄꯦꯛꯄꯗ ꯁꯤꯖꯤꯟꯅꯕ ꯇꯥꯇꯥ ꯇꯤꯝꯄꯔ ꯀꯨꯀꯤꯁꯤꯡꯅ ꯃꯩ ꯊꯥꯅꯕ ꯍꯣꯠꯅꯕꯗ ꯇꯥꯡꯈꯨꯜꯁꯤꯡꯅ ꯀꯜꯍꯧꯔꯦ ꯍꯥꯏꯔꯤ꯫ ꯊꯧꯗꯣꯛ ꯑꯁꯤ ꯉꯁꯤ ꯅꯨꯡꯊꯤꯜ ꯄꯨꯡ 1 ꯈꯔ ꯍꯦꯜꯂꯛꯄ ꯑꯗꯨꯋꯥꯏꯗ ꯇꯨꯃꯨꯈꯣꯡ ꯑꯃꯗꯤ ꯅꯣꯡꯗꯝ ꯇꯥꯡꯈꯨꯜ ꯑꯅꯤꯒꯤ ꯂꯣꯟꯅꯕ ꯂꯩꯉꯣꯏ ꯄꯦꯛꯐꯝꯗ ꯃꯩꯇꯩ ꯈꯨꯟꯖꯥꯁꯤꯡꯅ ꯂꯩꯉꯣꯏ ꯄꯦꯛꯇꯨꯅ ꯂꯩꯔꯤꯉꯩꯗ ꯀꯨꯀꯤꯁꯤꯡꯅ ꯕꯣꯝ ꯌꯥꯎꯅ ꯅꯣꯡꯃꯩ ꯀꯥꯞꯁꯤꯟꯗꯨꯅ ꯑꯦꯇꯦꯛ ꯆꯠꯊꯔꯛꯈꯤꯕꯅꯤ꯫ ꯂꯩꯉꯣꯏ ꯄꯦꯛꯄꯗ ꯁꯤꯖꯤꯟꯅꯕ ꯃꯩꯇꯩꯒꯤ ꯒꯥꯔꯤ ꯇꯥꯇꯥ ꯇꯤꯝꯄꯔ ꯃꯩ ꯊꯥꯅꯕ ꯍꯣꯠꯅꯕꯗ ꯇꯥꯡꯈꯨꯜꯁꯤꯡꯅ ꯀꯜꯍꯧꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ ꯉꯁꯤ ꯅꯨꯡꯊꯤꯜ ꯄꯨꯡ 1:15 ꯔꯣꯝ ꯇꯥꯔꯛꯄ ꯑꯗꯨꯋꯥꯏꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯃꯐꯧꯗꯥꯝ ꯁ꯭ꯇꯔꯤꯝꯒꯤ ꯇꯨꯃꯨꯈꯣꯡꯒꯤ ꯈꯨꯟꯖꯥꯁꯤꯡꯅ ꯇꯨꯃꯨꯔꯣꯛꯇ ꯂꯩꯉꯣꯏ ꯄꯦꯛꯂꯤꯉꯩꯗ ꯃꯁꯤꯡ ꯌꯥꯝꯂꯕ ꯀꯨꯀꯤ ꯈꯨꯠꯂꯥꯏ ꯄꯥꯏꯕꯁꯤꯡꯅ ꯃꯣꯜꯍꯝ ꯔꯣꯝꯗꯒꯤ ꯀꯨꯝꯊꯔꯛꯂꯒ ꯕꯣꯝ ꯑꯃꯗꯤ ꯅꯣꯡꯃꯩ ꯔꯥꯎꯟ ꯀꯌꯥ ꯀꯥꯞꯁꯤꯜꯂꯛꯈꯤꯕꯅꯤ ꯍꯥꯏꯔꯤ꯫ ꯃꯗꯨꯗ ꯂꯩꯉꯣꯏ ꯄꯦꯛꯇꯨꯅ ꯂꯩꯔꯝꯕ ꯇꯨꯃꯨꯈꯣꯡꯒꯤ ꯈꯨꯟꯖꯥꯁꯤꯡ ꯃꯤꯄꯥꯏꯅꯗꯨꯅ ꯊꯋꯥꯏ ꯍꯤꯡꯅꯕ ꯆꯦꯟꯅꯔꯛꯈꯤ꯫ ꯀꯨꯀꯤꯁꯤꯡ ꯑꯗꯨꯅ ꯇꯨꯃꯨꯔꯣꯛ ꯐꯥꯎꯕ ꯀꯨꯝꯊꯔꯛꯇꯨꯅ ꯃꯩꯇꯩꯁꯤꯡꯒꯤ ꯂꯩꯉꯣꯏ ꯍꯣꯟꯗꯣꯛꯅꯕ ꯒꯥꯔꯤ ꯇꯥꯇꯥ ꯑꯃꯒꯤ ꯕꯣꯗꯤ ꯑꯃꯗꯤ ꯇꯌꯔꯗ ꯅꯣꯡꯃꯩ ꯀꯥꯞꯁꯤꯟꯗꯨꯅ ꯒꯥꯔꯤꯁꯤꯡ ꯑꯗꯨ ꯃꯩ ꯊꯥꯅꯕ ꯍꯣꯠꯅꯔꯛꯄꯗꯒꯤ ꯃꯅꯥꯛ ꯅꯛꯄꯗ ꯂꯩꯕ ꯅꯣꯡꯗꯝ ꯇꯥꯡꯈꯨꯜ ꯈꯨꯜꯒꯤ ꯈꯨꯟꯖꯥꯁꯤꯡ ꯊꯣꯔꯛꯇꯨꯅ ꯃꯐꯝ ꯑꯁꯤꯗ ꯒꯥꯔꯤ ꯃꯩ ꯊꯥꯕ ꯌꯥꯔꯣꯏ ꯍꯥꯏꯅ ꯑꯊꯤꯡꯕ ꯄꯤꯕꯗꯒꯤ ꯈꯣꯏꯁꯥꯎꯅꯔꯕ ꯀꯨꯀꯤꯁꯤꯡ ꯑꯗꯨ ꯆꯤꯡꯂꯣꯝꯗ ꯀꯥꯈꯠꯈꯤ ꯍꯥꯏꯔꯤ꯫ ꯇꯨꯡꯗ ꯃꯇꯝ ꯏꯀꯥꯟ ꯀꯥꯅꯗꯅ ꯀꯨꯀꯤꯁꯤꯡ ꯑꯗꯨꯅ ꯆꯤꯡꯊꯛꯇꯒꯤ ꯅꯣꯡꯃꯩ ꯔꯥꯎꯟ kaya ꯇꯨꯃꯨꯈꯣꯡ ꯃꯩꯇꯩ ꯈꯨꯜ ꯂꯣꯝꯗ ꯀꯥꯞꯊꯔꯛꯈꯤ ꯍꯥꯏꯔꯤ꯫ ꯄꯥꯎ ꯑꯁꯤ ꯍꯦꯛ ꯐꯪꯕꯒ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ ꯇꯤꯝꯁꯤꯡ ꯃꯐꯝ ꯑꯗꯨꯗ ꯆꯪꯁꯤꯜꯂꯛꯇꯨꯅ ꯌꯦꯡꯁꯤꯟꯕꯒꯤ ꯊꯕꯛ ꯆꯠꯊꯔꯤ ꯍꯥꯏꯔꯤ꯫ ꯃꯈꯥ ꯇꯥꯕ ꯄꯥꯎꯗ ꯀꯨꯀꯤ ꯑꯣꯔꯒꯅꯥꯏꯖꯦꯁꯟꯁꯤꯡꯅ ꯑꯃꯤꯠ ꯁꯥꯍꯗ ꯃꯈꯣꯏꯒꯤ ꯗꯤꯃꯥꯟꯁꯤꯡ ꯑꯊꯨꯕꯗ ꯊꯕꯛ ꯑꯣꯟꯊꯣꯛꯅꯕ ꯇꯛꯁꯤꯟꯒꯗꯧꯔꯤ꯫ ꯃꯅꯤꯄꯨꯔꯗ ꯈꯨꯟꯗꯥꯔꯤꯕ ꯀꯨꯀꯤ ꯐꯨꯔꯨꯞꯀꯤ ꯇꯣꯉꯥꯟ ꯇꯣꯉꯥꯟꯕ ꯑꯣꯔꯒꯅꯥꯏꯖꯦꯁꯟꯁꯤꯡꯅ ꯌꯨꯅꯤꯌꯟ ꯍꯣꯝ ꯃꯤꯅꯤꯁꯇꯔ ꯑꯃꯤꯠ ꯁꯥꯍ ꯑꯃꯗꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯒ ꯎꯅꯗꯨꯅ ꯃꯈꯣꯏꯒꯤ ꯑꯣꯏꯕ ꯄꯣꯂꯤꯇꯤꯀꯦꯜ ꯗꯤꯃꯥꯟꯁꯤꯡ ꯑꯊꯨꯕꯗ ꯊꯕꯛꯇꯒꯤ ꯑꯣꯟꯊꯣꯛꯅꯕ ꯇꯛꯁꯤꯟꯒꯗꯧꯔꯤ꯫ ITLF, ꯀꯣꯇꯨ, ꯀꯨꯀꯤ ꯏꯟꯄꯤ, ꯃꯅꯤꯄꯨꯔ ꯖꯣꯃꯤ ꯀꯥꯎꯟꯁꯤꯜ, ꯍꯤꯜ ꯇ꯭ꯔꯥꯏꯕꯦꯜ ꯀꯥꯎꯟꯁꯤꯜ ꯑꯃꯗꯤ ꯑꯣꯜ ꯇ꯭ꯔꯥꯏꯕꯦꯜ ꯀꯥꯎꯟꯁꯤꯜꯒꯤ ꯂꯨꯆꯤꯡꯕꯁꯤꯡꯒ ꯑꯃꯤꯠ ꯁꯥꯍꯒ ꯎꯅꯔꯕ ꯃꯇꯨꯡ ꯌꯨꯝꯁꯀꯩꯁ ꯅꯨꯃꯤꯠꯇ ꯍꯣꯝ ꯃꯤꯅꯤꯁꯇꯔ ꯑꯃꯗꯤ ꯏꯟꯇꯤꯂꯤꯖꯦꯟꯁ ꯕ꯭ꯌꯨꯔꯣ IBꯒꯤ ꯑꯣꯐꯤꯁꯤꯌꯦꯜꯁꯤꯡꯒ ꯎꯅꯒꯅꯤ ꯍꯥꯏꯔꯤ꯫ ꯂꯝꯗꯝ ꯑꯁꯤꯗ ꯃꯃꯥꯡ ꯆꯍꯤꯒꯤ ꯃꯦ 3ꯗꯒꯤ ꯆꯠꯊꯔꯛꯈꯤꯕ ꯏꯔꯥꯡ ꯑꯁꯤꯒꯤ ꯋꯥꯔꯣꯏꯁꯤꯟ ꯑꯃ ꯄꯨꯔꯛꯅꯕ IBꯒꯤ ꯗꯥꯏꯔꯦꯛꯇꯔ ꯇꯄꯟ ꯗꯦꯀꯥ ꯑꯃꯗꯤ ꯁꯦꯟꯇꯔꯒꯤ ꯏꯟꯇꯔꯂꯣꯀ꯭ꯌꯨꯇꯔ AK ꯃꯤꯁ꯭ꯔꯥꯅ ꯂꯨꯆꯤꯡꯕ ꯏꯟꯗꯤꯌꯥ ꯂꯩꯉꯥꯛꯀꯤ ꯃꯀꯣꯛ ꯊꯣꯡꯕ ꯑꯣꯐꯤꯁꯤꯌꯦꯜꯁꯤꯡꯅ ꯇꯣꯉꯥꯟ ꯇꯣꯉꯥꯟꯕ ꯁ꯭ꯇꯦꯛꯍꯣꯜꯗꯔꯁꯤꯡꯒ ꯋꯥꯔꯤ ꯁꯥꯅꯔꯛꯄꯒꯤ ꯃꯅꯨꯡ ꯆꯟꯅ ꯑꯣꯔꯒꯅꯥꯏꯖꯦꯁꯟꯁꯤꯡ ꯑꯁꯤꯒ ꯑꯃꯨꯛꯇꯗ ꯄꯨꯟꯅ ꯋꯥꯔꯤ ꯁꯥꯅꯒꯗꯧꯔꯤ꯫ ꯅꯥꯀꯜ ꯑꯃꯔꯣꯝꯗ ITLFꯀꯤ ꯁ꯭ꯄꯣꯛꯁꯄꯔꯁꯟ ꯒꯤꯟꯖꯥꯕꯣꯜ ꯖꯣꯡꯅ ꯌꯨꯅꯤꯌꯟ ꯍꯣꯝ ꯃꯤꯅꯤꯁꯇꯔ MHA ꯑꯃꯗꯤ IBꯒꯤ ꯑꯣꯐꯤꯁꯤꯌꯦꯜꯁꯤꯡꯒ ꯎꯅꯔꯕ ꯃꯇꯨꯡ ꯗꯦꯜꯂꯤꯗ ꯀꯨꯀꯤ ꯖꯣꯏꯟꯠ ꯕꯣꯗꯤꯁꯤꯡ ꯑꯁꯤꯒꯤ ꯄ꯭ꯔꯦꯁ ꯀꯟꯐꯔꯦꯟꯁ ꯑꯃꯁꯨ ꯄꯥꯡꯊꯣꯛꯀꯅꯤ ꯍꯥꯏꯔꯤ꯫ ꯄꯟꯕ ꯌꯥꯕꯗꯤ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯊꯥ ꯑꯁꯤꯒꯤ ꯍꯧꯈꯤꯕ ꯊꯥꯡꯖ ꯅꯨꯃꯤꯠꯇ ꯍꯣꯝ ꯃꯤꯅꯤꯁꯇꯔ ꯑꯃꯤꯠ ꯁꯥꯍꯒ ꯎꯅꯗꯨꯅ ꯃꯅꯤꯄꯨꯔꯗ ꯇꯪꯗꯨ ꯂꯩꯇꯥꯕ ꯄꯨꯔꯛꯅꯕꯒꯤ ꯃꯇꯥꯡꯗ ꯋꯥꯔꯤ ꯁꯥꯅꯗꯨꯅ ꯀꯨꯞꯅ ꯈꯟꯅꯈꯤꯕ ꯂꯩꯈ꯭ꯔꯕꯅꯤ꯫ ꯃꯈꯥ ꯇꯥꯕ ꯄꯥꯎꯗ ꯁꯦꯄꯔꯦꯠ ꯑꯦꯗꯃꯤꯅꯤꯁꯇ꯭ꯔꯦꯁꯟ ꯄꯥꯜꯂꯤꯕ ꯀꯨꯀꯤ MLA 10ꯒꯤ ꯃꯊꯛꯇ ꯃꯇꯤꯛ ꯆꯥꯕ ꯆꯩꯔꯥꯛ ꯄꯤꯌꯨ ꯍꯥꯏꯅ ꯏꯃꯥꯒꯤ ꯃꯩꯔꯥꯒꯤ ꯊꯧꯃꯤꯁꯤꯡꯅ ꯑꯦꯁꯦꯝꯕ꯭ꯂꯤꯗ ꯊꯣꯝꯖꯤꯟꯈ꯭ꯔꯦ꯫ ꯃꯅꯤꯄꯨꯔꯒꯤ ꯑꯄꯨꯟꯕ ꯁꯛꯇꯝ ꯊꯨꯒꯥꯏꯔꯒ ꯀꯨꯀꯤꯁꯤꯡꯒꯤ ꯑꯣꯏꯕ ꯁꯦꯄꯔꯦꯠ ꯑꯦꯗꯃꯤꯅꯤꯁꯇ꯭ꯔꯦꯁꯟ ꯑꯃ ꯁꯦꯝꯅꯕ ꯑꯀꯟꯕ ꯈꯣꯡꯖꯪ ꯆꯪꯁꯤꯜꯂꯤꯕ ꯀꯨꯀꯤ MLA 10ꯒꯤ ꯃꯊꯛꯇ ꯃꯇꯤꯛ ꯆꯥꯕ ꯆꯩꯔꯥꯛ ꯄꯤꯌꯨ ꯍꯥꯏꯅ ꯏꯃꯥꯒꯤ ꯃꯩꯔꯥꯒꯤ ꯃꯥꯏꯀꯩꯗꯒꯤ ꯃꯅꯤꯄꯨꯔ ꯂꯦꯖꯤꯁꯂꯦꯇꯤꯕ ꯑꯦꯁꯦꯝꯕ꯭ꯂꯤꯒꯤ ꯁ꯭ꯄꯤꯀꯔꯗ ꯑꯏꯕ ꯋꯥꯀꯠ ꯆꯦꯔꯣꯜ ꯄꯤꯁꯤꯟꯈꯤꯕ ꯑꯗꯨꯒꯤ ꯄꯥꯎꯈꯨꯝ ꯑꯃꯠꯇ ꯉꯁꯤ ꯐꯥꯎꯕ ꯄꯤꯗꯅ ꯂꯩꯕ ꯑꯁꯤꯁꯨ ꯌꯥꯅꯤꯡꯗꯕ ꯐꯣꯡꯗꯣꯛꯇꯨꯅ ꯉꯁꯤ ꯏꯃꯥꯒꯤ ꯃꯩꯔꯥꯒꯤ ꯃꯁꯤꯡ ꯌꯥꯝꯂꯕ ꯊꯧꯃꯤꯁꯤꯡꯅ ꯃꯅꯤꯄꯨꯔ ꯑꯦꯁꯦꯝꯕ꯭ꯂꯤꯒꯤ ꯒꯦꯠ ꯃꯃꯥꯡꯗ ꯁ꯭ꯄꯤꯀꯔ ꯎꯅꯒꯦ ꯍꯥꯏꯗꯨꯅ ꯈꯣꯡꯖꯪ ꯆꯪꯁꯤꯟꯈ꯭ꯔꯦ꯫ ꯑꯗꯨꯃꯛꯄꯨ ꯃꯅꯤꯄꯨꯔ ꯂꯦꯖꯤꯁꯂꯦꯇꯤꯕ ꯑꯦꯁꯦꯝꯕ꯭ꯂꯤꯒꯤ ꯁ꯭ꯄꯤꯀꯔ TH ꯁꯇ꯭ꯌꯚꯔꯇ ꯎꯅꯕ ꯐꯪꯈꯤꯗ꯭ꯔꯦ꯫ ꯉꯁꯤ ꯆꯪꯁꯤꯟꯈꯤꯕ ꯈꯣꯡꯖꯪ ꯑꯗꯨꯒ ꯃꯔꯤ ꯂꯩꯅꯅ ꯏꯃꯥꯒꯤ ꯃꯩꯔꯥꯒꯤ ꯀꯟꯚꯦꯅꯔ KH ꯁꯨꯖꯥꯇꯥꯅ ꯍꯥꯏ ꯀꯨꯀꯤ MLA 10ꯅ ꯚꯣꯠ ꯀꯥꯔꯕ ꯃꯇꯨꯡꯗ MLA ꯑꯣꯏꯕꯒꯤ ꯋꯥꯁꯛ ꯂꯧꯕ ꯃꯇꯝꯗ ꯁꯛꯈꯤꯕ ꯋꯥꯁꯛ ꯑꯗꯨ ꯃꯈꯣꯏ ꯃꯁꯥ ꯃꯁꯥꯅ ꯊꯨꯒꯥꯏꯗꯨꯅ ꯃꯅꯤꯄꯨꯔꯗꯒꯤ
separate administration तांदुना मणिपुर मचेत ताना थुगाइनबा होटनरबा फावबदा मखोइदा पिफम थोकपा आइन योइबा मतिक चाबा चैराक पीदना लैरिबा असि करिगिनो कुकी MLA तराना लिंजेन मानबगुम लेमहौरिबा MLA मिनिस्टर यांखैगी अमत्ता ओइना पुनसिनदुना असेंबली सेशन फमदुना मणिपुर कन्नबा वारेप अमा लौबियु हाइबा याद्रिबा असि करिगिनो मोरेदा लैरिबा सेंट्रल फोर्स सिंगदा कुकी नुपी सिंगना मसा सोकना इंदुना तालाबा फावबदा वहाई अमता हाइद्रिबा असि मखोइगी कुकी MLA तराना फुल सपोर्ट तवी हाइना प्रूफ पीरबा फावबदा करिगी खंसिनदना लैरिबनो हाइकी मागना मखाताना फोंदोखिबदा अखोइगी चिंखोंग चिंयादा खुल ngaktuna yeknabasinga lanthengnarакpa matamda mayong yariba खुल ngakpa kaya yamna yeknabagi makhutta sihangadoribano mama oibi kaya macha kainabagi mitki pirang hojik kangdri oiriba fibam asida manipur laingakna lamdam sida lukhrabi kaya yamna masing hengat hangadoribano haina hangbaga loinana kanglada maitai MLA masing punna wasak khiba adugi kari pakhum pigadori hainasu manipur laingaki mafamda wahang kayasu hangki makhata ba pauda langsai thaunana moreda chana thaknaba polam sing pusinba thingbagi khongjang changsili border town moreda ngak senbagi thabakta achoba thodang loriba state security force singda cha ising yauna chana thaknaba polam amata piba amadi moreda lairiba dukan na chingbadagi leiba yaroi haibagi athingba village volunteer force tengnopolna changsiliba khongjang asi aranba thawangni khudakta handokadabani haina langsai thaunana hairi langsai thaunana hanadagi hauna moreda chana thaknaba polam sing pusinba gari sing kakching lamkhaida check tawbagi thabak chatharamba adu village volunteer force tengnopolna moreda leiba state security force ta chana thaknaba polam sing phanghanba yaroi haina khongjang changsin khiba asidagi moreda chana thaknaba polam sing pusinba thingbagi khongjang asi hena kansille hairi ngasisu kakching lamkhaida masing yamlaba langsai thaunagi thaumi nupa nupi sing thoktuna imphal dagi kakching lamkhai phauraga more maikai romda changnabagi damakta lakpa gari sing mathang check tawbagi thabak chathaki loinana chana thaknaba potlam sing purakpa gari sing moreda pusanba yahandaba kakching lamkhai dagi mamai leiraga halanki changsiliba khongjang asi langsai thaunagi thaumi singna makhata na changsinkhigani haina su pauchi asina phongdorakhi makhata ba pauda Delhi da khongjang changsinba maitai macha 12 police na fazilure haukiba nomaijing numit ki numidang pung 9 rom taba matamda New Delhi gi India Gate haujik ki lamdam asida thokliba thama pan helaba irang asida laikhidraba athauba ichilinau singki mafamda ikai khumnabu utpagi thauram ama pangthokhiba aduda Delhi maitai coordinating committee youth wing gi thaumi 13 Delhi police ki kambuna fazilure hairi pawasina hai Delhi maitai coordinating committee na sinduna Delhi da lairiba masing yamlaba maitai sing amadi saugatpa singna India Gate ta prayer ceremony ama pangthokpaga loinana laikhidraba singi mafamda minute ani tumina leptuna ikai khumnab utki loinana pendaba kholausing launaba hotnarakpada miyam adubu police na tangkhainaba hotnarakpaga loinana miyoi 13 asi phajin khibani hari